ꯌꯦꯡꯉꯨ ꯍꯦ ꯅꯕꯥꯅꯤ, ꯑꯩ ꯋꯥ ꯍꯥꯏꯒꯦ ꯃꯨꯟꯅ ꯇꯥꯎ꯫ ꯅꯍꯥꯟꯈꯩꯗꯤ ꯒꯙꯥꯁꯤ ꯈꯛꯇꯪ ꯁꯤꯡ ꯍꯣꯟꯕ ꯆꯠꯂꯝꯕꯅꯦ꯫ ꯉꯁꯤꯗꯒꯤꯗꯤ ꯍꯥꯃꯦꯡꯁꯨ ꯌꯥꯎꯅ ꯆꯠꯂꯁꯤꯀꯣ꯫ ꯃꯥ ꯃꯊꯟꯇꯅ ꯁꯤꯡ ꯍꯣꯟꯕꯗꯣ ꯄꯨꯊꯣꯛꯄ ꯉꯝꯗ꯭ꯔꯦꯕ꯫ ꯅꯕꯥꯅꯤ ꯆꯪꯉ ꯍꯣꯜꯂꯗꯤ ꯁꯤꯡꯗꯣ ꯌꯥꯝꯅ ꯍꯣꯟꯕ ꯉꯝꯃꯦꯗꯅ꯫ ꯂꯥꯛꯑꯣ, ꯂꯥꯛꯑꯣ, ꯆꯠꯅꯕ ꯇꯧꯔꯁꯤ ꯂꯥꯛꯑꯣ꯫ ꯏꯇꯥꯎ ꯍꯥꯃꯦꯡ, ꯌꯥꯝ ꯅꯨꯡꯉꯥꯏꯔꯦ ꯉꯁꯤꯗꯤ꯫ ꯅꯍꯥꯟꯈꯩꯗꯤ ꯑꯩ ꯏꯊꯟꯗ ꯁꯤꯡ ꯍꯣꯟ ꯆꯠꯄꯅꯦ꯫ ꯉꯁꯤꯗꯤ ꯏꯇꯥꯎꯒ ꯌꯥꯎꯅ ꯁꯤꯡ ꯂꯧ ꯆꯠꯇ꯭ꯔꯣꯕꯅꯤꯅꯅꯦ, ꯋꯥꯈꯜꯒꯁꯦ ꯌꯥꯝ ꯅꯨꯡꯉꯥꯏ꯫ ꯍꯣꯏ, ꯏꯇꯥꯎ ꯒꯙꯥ, ꯏꯕꯥꯅꯤ ꯆꯪꯅꯅꯦ ꯁꯤꯡꯁꯦ ꯍꯣꯜꯂꯗꯤꯅꯦ, ꯑꯩꯈꯣꯏꯒꯤ ꯃꯄꯨꯁꯨ ꯄꯩꯁꯥ ꯌꯥꯝ ꯄꯥꯏꯔꯅꯤ꯫ ꯑꯗꯨꯒ ꯏꯕꯥꯅꯤꯗ ꯑꯍꯥꯎ ꯑꯍꯥꯎꯕ ꯆꯤꯟꯖꯥꯛ ꯃꯌꯥꯝ ꯄꯤꯖꯔꯅꯤꯀꯣ꯫ ꯑꯧ, ꯃꯥꯅꯦ꯫ ꯑꯩꯈꯣꯏ ꯃꯄꯨꯗꯤ ꯌꯥꯝ ꯐꯕꯅꯤꯗ꯫ ꯑꯗꯣ ꯏꯇꯥꯎ ꯒꯙꯥ, ꯀꯩꯒꯤꯅꯣ ꯅꯪꯒꯤ ꯃꯊꯛꯇ ꯏꯁꯤꯡ ꯄꯨꯔ ꯆꯠꯂꯤꯁꯤꯕꯣ? ꯎꯃꯪ ꯃꯅꯨꯡꯗ ꯏꯁꯤꯡ ꯐꯪꯗꯕ꯭ꯔꯥꯕ? ꯏꯇꯥꯎ ꯍꯥꯃꯦꯡ, ꯎꯃꯪ ꯃꯅꯨꯡꯗ ꯏꯁꯤꯡꯕꯨꯗꯤ ꯐꯪꯉꯦ꯫ ꯄꯨꯈ꯭ꯔꯤ ꯌꯥꯝ ꯆꯥꯎꯕ ꯑꯃ ꯂꯩꯌꯦ꯫ ꯑꯗꯨꯗ ꯏꯕꯥꯅꯤꯅ ꯏꯁꯤꯡ ꯊꯛꯂꯤꯉꯩꯗ ꯇꯨꯡꯗꯒꯤ ꯀꯩꯒ ꯂꯥꯛꯑꯗꯤ ꯏꯕꯥꯅꯤ ꯆꯥꯊꯣꯛꯈ꯭ꯔꯗꯤ ꯀꯃꯥꯏꯅ ꯇꯧꯅꯤ? ꯎꯃꯪ ꯃꯅꯨꯡꯁꯤꯗꯤ ꯇꯝꯕ ꯉꯝꯗꯦꯗꯅ꯫ ꯑꯗꯨꯒꯤꯗꯃꯛꯇ ꯏꯕꯥꯅꯤꯒꯤ ꯃꯄꯨꯅꯅꯦ ꯑꯩꯉꯣꯟꯗ ꯏꯁꯤꯡ ꯌꯥꯎꯕ ꯆꯐꯨꯁꯦ ꯄꯨꯍꯜꯂꯤꯅꯦ꯫ ꯑꯗꯨꯗꯤ ꯌꯥꯝ ꯐꯕ ꯋꯥꯅꯤ ꯀꯩꯅꯣ꯫ ꯑꯩꯈꯣꯏ ꯃꯄꯨꯁꯦ ꯌꯥꯝ ꯐꯩꯀꯣ꯫ ꯐꯕꯅꯤ ꯏꯇꯥꯎ꯫ ꯑꯗꯣ ꯎꯃꯪꯁꯨ ꯌꯧꯗꯣꯔꯦ꯫ ꯁꯤꯡꯗꯣ ꯁꯠ ꯁꯠ ꯍꯥꯞꯆꯤꯜꯂꯒꯅꯦ ꯌꯨꯝꯗ ꯍꯜꯂꯛꯅꯕ ꯇꯧꯁꯤꯀꯣ꯫ ꯑꯩꯈꯣꯏ ꯃꯄꯨꯅꯅꯦ ꯅꯍꯥꯟꯈꯩ ꯁꯤꯡ ꯀꯛꯄꯁꯦ ꯑꯩ ꯈꯛꯇꯪ ꯀꯛꯄꯅꯦ꯫ ꯉꯁꯤꯗꯤ ꯅꯪꯒꯤꯁꯨ ꯌꯥꯎꯅ ꯂꯣꯏ ꯀꯛꯑꯦ꯫ ꯏꯇꯥꯎ ꯒꯙꯥ, ꯃꯁꯤꯅ ꯌꯥꯝ ꯐꯔꯕꯅꯦ꯫ ꯑꯩꯁꯨ ꯅꯪꯒꯤ ꯃꯇꯦꯡ ꯄꯥꯡꯗꯣꯏꯅꯦ꯫ ꯏꯕꯥꯅꯤꯅ ꯁꯤꯡꯁꯦ ꯃꯌꯥꯝ ꯍꯣꯜꯂꯗꯤ ꯑꯩꯈꯣꯏ ꯃꯄꯨꯗꯣ ꯌꯥꯝ ꯍꯔꯥꯎꯔꯅꯤ꯫ ꯍꯣꯏ, ꯉꯁꯤꯗꯤ ꯅꯪꯒ ꯁꯤꯡ ꯍꯣꯟꯃꯤꯟꯅꯗꯣꯏꯅꯤꯅꯅꯦ, ꯀꯌꯥꯁꯨ ꯋꯥꯗꯧ ꯃꯥꯟꯗ꯭ꯔꯦ꯫ ꯌꯦꯡꯉꯨ ꯍꯦ ꯅꯕꯥꯅꯤ, ꯑꯩꯅ ꯍꯥꯏꯁꯦ ꯃꯨꯟꯅ ꯇꯥꯎꯀꯣ꯫ ꯅꯣꯡꯁꯦ ꯇꯥꯔꯛꯇꯧꯕ ꯃꯥꯜꯂꯦ꯫ ꯉꯁꯥꯏꯗꯒꯤꯅꯦ ꯈꯣꯡꯉꯤꯕꯁꯦ꯫ ꯑꯩ ꯈꯤꯇꯪ ꯍꯥꯟꯅ ꯆꯠꯂꯝꯃꯒꯦ꯫ ꯅꯕꯥꯅꯤ ꯇꯞꯅ ꯇꯞꯅ ꯂꯥꯛꯑꯣ꯫ ꯑꯗꯨ ꯌꯦꯡꯉꯨꯀꯣ, ꯅꯕꯥꯅꯤ ꯂꯝꯕꯤ ꯃꯥꯡꯕ ꯌꯥꯗꯦꯀꯣ꯫ ꯐꯖꯅ ꯚꯥꯞ ꯇꯥꯅ ꯂꯥꯛꯎ꯫ ꯐꯖꯔꯦꯗꯅ ꯇꯧꯔꯤꯁꯤꯗꯤ꯫ ꯑꯩꯈꯣꯏ ꯃꯄꯨꯗꯨꯅ ꯅꯣꯡ ꯇꯥꯔꯛꯄ ꯌꯥꯏꯌꯦꯅ ꯍꯧꯖꯤꯛꯇ ꯍꯥꯏꯔꯝꯗ ꯉꯥꯏꯔꯤ꯫ ꯅꯣꯡꯁꯦ ꯍꯦꯛꯇ ꯍꯩꯊꯔꯛꯑꯦꯕ꯫ ꯏꯇꯥꯎ ꯒꯙꯥ, ꯅꯣꯡ ꯇꯥꯔꯛꯏꯁꯦ ꯌꯥꯝ ꯐꯔꯕꯅꯦ꯫ ꯀꯨꯏꯔꯕꯅꯦ ꯑꯩꯅ ꯅꯣꯡ ꯇꯥꯔꯛꯄ ꯉꯥꯏꯔꯤꯁꯦ꯫ ꯅꯪꯁꯨ ꯏꯔꯨ ꯂꯨꯖꯗꯕ ꯅꯨꯃꯤꯠ ꯅꯤꯅꯤ ꯍꯨꯝꯅꯤꯗꯤ ꯁꯨꯔꯝꯃꯅꯤ꯫ ꯅꯣꯡꯁꯤꯗꯅꯦ ꯏꯇꯥꯎꯁꯨ ꯇꯥꯟꯖꯥ ꯂꯧꯔꯒꯅꯦ ꯏꯔꯨ ꯂꯨꯍꯧꯕ ꯌꯥꯔꯦ꯫ ꯏꯇꯥꯎ ꯍꯥꯃꯦꯡ, ꯅꯪꯒꯤ ꯐꯥꯒꯤꯗꯣ ꯑꯃꯨꯛꯇ ꯉꯥꯏꯈꯣꯕ꯫ ꯁꯨꯃꯥꯏꯅ ꯅꯣꯡ ꯇꯥꯔꯛꯑꯗꯤ ꯑꯩꯈꯣꯏꯅ ꯄꯨꯔꯤꯕ ꯁꯤꯡꯁꯦ ꯂꯣꯏꯅ ꯆꯣꯠꯂꯣꯏꯗ꯭ꯔꯣ? ꯀꯔꯤꯒꯨꯝꯕ ꯁꯤꯡꯁꯦ ꯆꯣꯠꯂꯗꯤ ꯑꯩꯈꯣꯏ ꯃꯄꯨꯅ ꯀꯩꯊꯦꯜꯗ ꯀꯃꯥꯏꯅ ꯌꯣꯟꯗꯣꯏꯅꯣ? ꯍꯣꯏꯁꯦ, ꯏꯇꯥꯎ ꯒꯙꯥ, ꯁꯥꯎꯔꯅꯨꯁꯦ꯫ ꯁꯨꯝ ꯂꯛꯅꯕꯅꯦ꯫ ꯈꯔ ꯊꯨꯅ ꯆꯠꯁꯤꯜꯂꯛꯑꯣ꯫ ꯑꯗꯨꯒꯅꯦ, ꯀꯗꯥꯏꯅꯣꯝꯗ ꯅꯣꯡꯊꯨꯞꯄꯨꯁꯦ꯫ ꯁꯨꯃꯥꯏꯅ ꯀꯨꯏꯅ ꯆꯣꯠꯂꯗꯤ ꯏꯕꯥꯅꯤ ꯅꯥꯔꯛꯄꯁꯨ ꯌꯥꯏ꯫ ꯀꯩꯅꯣ ꯇꯧꯔꯤꯕ ꯅꯣꯡ ꯈꯨꯇꯥꯁꯤꯗꯤ? ꯑꯗꯨꯝ ꯀꯟꯁꯨ ꯇꯥꯈ꯭ꯔꯦꯃꯤ꯫ ꯃꯁꯤ ꯅꯣꯡ ꯈꯨꯇꯥꯁꯤꯗꯤ ꯄꯥꯛꯅ ꯍꯥꯡꯗꯧꯁꯨ ꯃꯥꯟꯗꯦ꯫ ꯏꯕꯥꯅꯤ ꯃꯇꯧ ꯀꯔꯝꯅ ꯌꯨꯝ ꯍꯟꯗꯣꯔꯤ ꯇꯧꯔꯤꯁꯤꯗꯤ? ꯑꯇꯩ ꯂꯥꯏꯔꯤꯅꯦ, ꯏꯇꯥꯎ ꯒꯙꯥ, ꯑꯀꯣꯏꯕꯗ ꯑꯝꯇ ꯌꯦꯡꯉꯨꯅꯦ꯫ ꯁꯟ ꯑꯁꯤꯕ ꯑꯃꯁꯨ ꯂꯩ, ꯁꯔꯨ ꯁꯔꯥꯡ ꯃꯌꯥꯝꯁꯨ ꯇꯥꯏ꯫ ꯀꯗꯥꯏꯗꯅꯣ ꯑꯩꯈꯣꯏꯅ ꯂꯥꯛꯏꯕ ꯃꯐꯝꯁꯤꯕꯣ? ꯃꯁꯤ ꯁꯨꯅꯨꯡꯁꯤꯕꯨ ꯀꯅꯥꯒꯤ ꯑꯣꯏꯕꯖꯥꯠꯅꯣꯕ? ꯑꯩꯁꯨ ꯈꯪꯗꯦꯅꯦ, ꯍꯥꯃꯦꯡ ꯅꯪꯕꯣ꯫ ꯉꯁꯤꯅ ꯑꯍꯥꯟꯕꯅꯦ ꯃꯁꯤꯒꯤ ꯎꯃꯪꯁꯤꯗ ꯂꯥꯛꯏꯁꯦ꯫ ꯅꯣꯡꯒ ꯀꯟꯅ ꯇꯥꯕꯅꯦ, ꯂꯝꯕꯤꯁꯦ ꯁꯦꯔꯥꯟ ꯇꯨꯔꯥꯟ ꯂꯥꯛꯑꯕ ꯀꯩꯅꯣꯝ ꯇꯧꯔꯦ ꯏꯕꯥꯅꯤꯁꯦ꯫ ꯑꯩꯅ ꯈꯟꯕꯗ ꯑꯩꯈꯣꯏꯅ ꯂꯩꯔꯤꯕ ꯁꯨꯅꯨꯡꯁꯦ ꯅꯣꯡꯁꯥ ꯅꯠꯇ꯭ꯔꯒ ꯀꯩꯒꯤ ꯁꯣꯏ ꯑꯣꯏꯔꯝꯗꯧ ꯃꯥꯜꯂꯦ꯫ ꯍꯣꯏꯅꯦ ꯏꯇꯥꯎ, ꯅꯪ ꯍꯥꯏꯗꯣ ꯆꯨꯝꯗꯧ ꯃꯥꯜꯂꯤꯅꯦ꯫ ꯏꯕꯥꯅꯤ ꯀꯃꯥꯏꯅ ꯇꯧꯅꯤ ꯇꯧꯁꯤꯗꯤ? ꯁꯠ ꯁꯠ ꯊꯣꯛꯅꯕ ꯇꯧꯔꯁꯦ꯫ ꯍꯣꯏ ꯏꯇꯥꯎ, ꯊꯣꯛꯅꯕ ꯇꯧꯔꯁꯦ꯫ ꯅꯠꯇ꯭ꯔꯗꯤ ꯏꯕꯥꯅꯤ ꯊꯋꯥꯏꯁꯦ ꯁꯣꯏꯗꯅ ꯃꯥꯡꯕ ꯇꯥꯔꯦ꯫ ꯍꯣꯏ, ꯃꯄꯥꯟꯗ ꯊꯣꯛꯑꯗꯤ ꯅꯣꯡ ꯈꯛꯇꯪꯅꯦ ꯆꯣꯠꯇꯣꯏꯁꯦ꯫ ꯀꯔꯤꯒꯨꯝꯕ ꯏꯕꯥꯅꯤꯅ ꯁꯨꯅꯨꯡ ꯃꯅꯨꯡꯁꯤꯗꯅꯦ ꯑꯗꯨꯝ ꯂꯩꯔꯗꯤ ꯊꯋꯥꯏ ꯁꯣꯏ ꯃꯥꯡꯉꯅꯤ꯫ ꯀꯥꯟꯗꯦ, ꯂꯥꯛꯑꯣ, ꯁꯤꯡꯗꯣ ꯍꯥꯞꯀꯠꯂꯛꯑꯣ, ꯊꯣꯛꯅꯕ ꯇꯧꯔꯁꯦ꯫ ꯑꯁ, ꯄꯦꯜꯂꯦꯍꯦ! ꯀꯗꯥꯏꯗꯒꯤ ꯅꯣꯡꯅꯣ ꯈꯪꯗꯦ, ꯉꯁꯥꯏꯗꯒꯤ ꯂꯦꯞꯇꯅ ꯑꯗꯨꯝ ꯆꯨ ꯂꯩꯌꯦꯕ꯫ ꯀꯥꯟꯅꯗꯦ, ꯑꯩ ꯃꯀꯣꯟꯗ ꯆꯪꯉꯒꯦ꯫ ꯁꯟ ꯑꯁꯤꯕ ꯑꯃꯁꯨ ꯂꯩꯔꯝꯒꯅꯤ꯫ ꯉꯁꯤ ꯑꯍꯤꯡꯗꯤ ꯃꯗꯨ ꯆꯥꯔ ꯂꯦꯟꯕ ꯑꯗꯨꯅꯤ꯫ ꯍꯌꯦꯡꯅ ꯑꯃꯨꯛ ꯀꯔꯤ ꯊꯣꯛꯎꯅꯣ ꯌꯦꯡꯕ ꯇꯥꯔꯦꯗꯅ꯫ ꯏꯇꯥꯎ ꯒꯙꯥ, ꯀꯃꯥꯏꯅ ꯇꯧꯗꯣꯏ ꯇꯧꯁꯤꯗꯤ? ꯅꯨꯡꯁꯥꯁꯤꯗꯤ ꯃꯅꯨꯡꯗ ꯆꯪꯉꯛꯇꯣꯔꯦ꯫ ꯉꯁꯤꯗꯤ ꯏꯕꯥꯅꯤ ꯁꯣꯏꯗꯅ ꯁꯤꯕ ꯇꯥꯔꯦ꯫ ꯏꯇꯥꯎ ꯍꯥꯃꯦꯡ, ꯑꯃꯨꯛꯇ ꯉꯥꯏꯈꯣ꯫ ꯑꯩ ꯋꯥꯈꯜ ꯑꯝꯇ ꯈꯟꯈꯤꯒꯦ꯫ ꯅꯪꯅ ꯑꯗꯨꯃꯥꯏꯅ ꯄꯥꯈꯠꯂꯛꯑꯗꯤ ꯀꯃꯥꯏꯅ ꯋꯥꯈꯜ ꯈꯟꯗꯣꯔꯤꯒꯦ? ꯏꯇꯥꯎ ꯒꯙꯥ, ꯎꯄꯥꯏ ꯁꯨꯛꯂꯩ ꯂꯩꯔꯔꯣꯏ꯫ ꯑꯩꯈꯣꯏ ꯊꯣꯛꯐꯝ ꯁꯨꯛꯂꯩ ꯂꯩꯇ꯭ꯔꯦ꯫ ꯏꯕꯥꯅꯤ ꯁꯣꯏ ꯍꯥꯠꯈ꯭ꯔꯅꯤ꯫ ꯌꯥꯔꯦꯁꯦ, ꯏꯇꯥꯎ ꯍꯥꯃꯦꯡ, ꯑꯃꯨꯛꯇ ꯄꯥꯈꯠꯈꯤꯅꯨ꯫ ꯑꯩꯅ ꯍꯥꯏꯁꯦ ꯅꯪ ꯑꯃꯨꯛꯇ ꯇꯧ꯫ ꯀꯩꯁꯨ ꯇꯧꯔꯣꯏ꯫ ꯍꯩꯁ, ꯀꯔꯤ ꯃꯈꯣꯟꯅꯣ ꯊꯣꯛꯂꯛꯏꯁꯤꯗꯤ? ꯃꯈꯣꯟ ꯃꯌꯥꯝꯁꯤꯗꯤ ꯑꯩ ꯃꯀꯣꯟꯔꯣꯝꯗꯩꯅꯦ ꯇꯥꯔꯛꯏꯁꯦ꯫ ꯑꯩꯅꯒ ꯆꯠꯊꯣꯛꯈ꯭ꯔꯤꯉꯩꯗ ꯑꯩ ꯃꯀꯣꯟꯗ ꯀꯅꯥꯅꯣꯝ ꯆꯪꯈ꯭ꯔꯖꯥꯠꯂꯣ? ꯀꯅꯥꯅꯣꯅꯦ? ꯑꯣꯟꯊꯣꯛꯅ ꯎꯁꯤꯠꯈꯤꯗ꯭ꯔꯦꯗ꯫ ꯐꯩ ꯂꯩꯔꯝꯃꯨ, ꯑꯩꯅ ꯃꯅꯨꯡꯗ ꯆꯪꯉ ꯀꯩꯗꯧꯒꯦ ꯌꯦꯡꯉꯨ꯫ ꯏꯇꯥꯎ, ꯀꯩ ꯇꯧꯔꯒꯦ ꯅꯪꯅ ꯑꯗꯨꯛ ꯀꯟ ꯀꯟꯅ ꯈꯣꯡꯉꯤꯗꯨꯕꯣ? ꯉꯥꯛꯇꯪ ꯇꯨꯃꯤꯟ ꯂꯩꯌꯨꯕ꯫ ꯅꯣꯡꯅ ꯃꯔꯣꯜ ꯑꯃ ꯀꯟꯅ ꯇꯥꯕꯅꯦ, ꯏꯇꯥꯎꯅ ꯃꯔꯣꯜ ꯏꯁꯧ ꯂꯥꯡꯈ꯭ꯔꯦꯗ꯫ ꯏꯇꯥꯎ, ꯏꯁꯧꯗꯤ ꯂꯥꯡꯗ꯭ꯔꯗꯤ ꯀꯩꯅꯣ? ꯅꯪꯁꯨ ꯑꯃꯨꯛꯇ ꯈꯜꯂꯨꯅꯦ, ꯀꯌꯥꯝ ꯀꯨꯏꯔꯒꯦꯕ ꯑꯩꯈꯣꯏꯅ ꯁꯖꯤꯒꯨꯝꯕ, ꯍꯥꯃꯦꯡꯒꯨꯝꯕ, ꯊꯦꯕꯒꯨꯝꯕ ꯆꯥꯔꯛꯏꯁꯦ? ꯑꯩꯗꯤ ꯑꯗꯨꯒꯨꯝꯕ ꯆꯥꯅꯤꯡꯗꯦꯕ꯫ ꯀꯔꯤꯅꯣ ꯍꯥꯏꯁꯤꯕꯣ? ꯅꯪ ꯑꯗꯨ ꯆꯥꯗ꯭ꯔꯗꯤ ꯀꯩ ꯆꯥꯒꯦ ꯍꯥꯏꯕꯅꯣ? ꯑꯩꯈꯣꯏ ꯎꯃꯪꯁꯤꯗ ꯀꯔꯤ ꯐꯪꯒꯦ ꯑꯇꯩꯕꯣ? ꯏꯇꯥꯎ, ꯑꯩꯗꯤ ꯁꯦꯡꯅ ꯍꯥꯏꯔꯗꯤ ꯅꯣꯡꯁꯥ ꯆꯥꯅꯤꯡꯉꯦ꯫ ꯅꯣꯡꯁꯥꯒꯨꯝꯕ ꯃꯁꯥ ꯌꯥꯝ ꯐꯕ ꯁꯥ ꯑꯆꯧꯕꯗꯣ ꯆꯥꯅꯤꯡꯉꯦ꯫ ꯑꯣ, ꯐꯔꯦ, ꯀꯩꯗꯧꯔꯒꯦ? ꯅꯣꯡꯁꯥ ꯆꯥꯔꯁꯦ꯫ ꯑꯩꯈꯣꯏꯅ ꯂꯩꯔꯤꯁꯦ ꯅꯣꯡꯁꯥꯒꯤ ꯃꯀꯣꯟ ꯃꯥꯜꯂꯦ꯫ ꯃꯥ ꯍꯦꯛ ꯍꯜꯂꯛꯄꯒꯅꯦ, ꯏꯕꯥꯅꯤ ꯆꯪꯉꯒ ꯐꯥꯔꯁꯦ꯫ ꯑꯗꯨꯒ ꯅꯥꯟꯅ ꯍꯥꯠꯇꯣꯛꯑꯦꯗꯅ, ꯃꯁꯥꯗꯣ ꯐꯖꯅ ꯆꯥꯝꯊꯣꯛꯑꯒꯅꯦ, ꯆꯥꯊꯣꯛꯑꯁꯤ ꯏꯕꯥꯅꯤꯅ꯫ ꯌꯥꯔꯦꯗꯅ? ꯍꯩꯁ, ꯀꯅꯥ ꯀꯅꯥꯅꯣ ꯑꯩꯒꯤ ꯃꯀꯣꯟꯗ ꯂꯩꯔꯤꯁꯤꯗꯤ? ꯍꯤꯡꯆꯥꯕ ꯉꯥꯛꯇ ꯑꯣꯏꯔ ꯃꯥꯜꯂꯦꯅꯦ꯫ ꯑꯣꯟꯊꯣꯛꯅꯁꯨ ꯀꯟꯈ꯭ꯔꯦꯗ꯫ ꯅꯣꯡꯁꯥ ꯑꯩꯕꯨ ꯍꯥꯠꯂꯒ ꯆꯥꯅꯤꯌꯦꯅꯦ꯫ ꯑꯗꯨꯁꯨ ꯑꯩ ꯃꯀꯣꯟꯗ ꯆꯪꯉꯒ꯫ ꯑꯩ ꯃꯈꯣꯏꯗ ꯀꯤꯕ ꯎꯠꯄ ꯌꯥꯗꯦ꯫ ꯀꯔꯤꯒꯨꯝꯕ ꯅꯣꯡꯁꯥ ꯑꯩꯅ ꯃꯈꯣꯏꯗ ꯀꯤꯕ ꯎꯠꯂꯗꯤ, ꯎꯃꯪꯁꯤꯗ ꯂꯩꯔꯤꯕ ꯁꯥ ꯎꯆꯦꯛꯁꯤꯡꯅ ꯑꯩꯕꯨ ꯑꯝꯇ ꯎꯁꯤꯠꯂꯔꯣꯏ꯫ ꯐꯩ, ꯑꯩꯒꯤ ꯃꯀꯣꯟꯗ ꯂꯩꯔꯤꯁꯦ ꯀꯅꯥꯅꯣ ꯈꯪꯗꯣꯛꯑꯒꯦ꯫ ꯑꯣꯏ, ꯇꯥꯕ꯭ꯔꯥ? ꯃꯅꯨꯡꯗ ꯂꯩꯔꯤ ꯑꯅꯤꯗꯣ ꯀꯅꯥꯅꯣ? ꯑꯩ ꯅꯣꯡꯁꯥꯅꯤ꯫ ꯅꯣꯏꯅ ꯂꯩꯔꯤꯗꯣ ꯑꯩꯒꯤ ꯃꯀꯣꯟꯗꯅꯤ꯫ ꯅꯕꯥꯅꯤ ꯃꯅꯨꯡꯗꯨꯗ ꯀꯔꯤ ꯇꯧꯔꯤꯅꯣ? ꯑꯣ, ꯅꯪ ꯍꯟꯗꯤ ꯍꯜꯂꯛꯑꯦꯗꯅ꯫ ꯀꯨꯏꯔꯕꯅꯦ ꯏꯕꯥꯅꯤꯅ ꯅꯪ ꯍꯜꯂꯛꯄ ꯉꯥꯏꯔꯤꯕꯁꯦ꯫ ꯌꯥꯝ ꯐꯔꯦꯗ꯫ ꯆꯪꯉꯣ ꯂꯥꯎ, ꯅꯪ ꯆꯥꯗꯣꯏ ꯉꯥꯏ ꯂꯩꯔꯕꯅꯦ ꯑꯩꯈꯣꯏꯅ꯫ ꯍꯣꯏ, ꯑꯗꯨꯕꯨꯗꯤ ꯐꯔꯦꯅꯦ꯫ ꯑꯗꯣ ꯀꯅꯥ ꯀꯅꯥꯅꯣ ꯑꯩ ꯃꯀꯣꯟꯁꯤꯗ ꯂꯩꯔꯤꯁꯤꯕꯣ? ꯃꯇꯧ ꯀꯔꯝꯅ ꯑꯩ ꯆꯠꯊꯣꯛꯏꯉꯩꯗ ꯅꯣꯏꯅ ꯆꯪꯉꯝꯃꯤꯅꯣ? ꯏꯕꯥꯅꯤꯗꯤ ꯎꯃꯪꯁꯤꯒꯤ ꯍꯤꯡꯆꯥꯕꯅꯦ꯫ ꯅꯣꯡꯁꯥ ꯅꯪꯕꯨ ꯍꯥꯠꯂꯒ ꯆꯥꯒꯦꯅ ꯅꯪꯒꯤ ꯃꯀꯣꯟꯗ ꯆꯪꯉ ꯂꯩꯔꯝꯃꯤꯕꯅꯦ꯫ ꯀꯩꯅꯣ ꯍꯥꯏꯁꯤꯕꯣ? ꯅꯕꯥꯅꯤꯁꯦ ꯅꯣꯡꯁꯥ ꯆꯥꯕ ꯍꯤꯡꯆꯥꯕꯅꯦꯕ? ꯑꯩꯗꯤ ꯑꯝꯇꯕꯨ ꯇꯥꯗ꯭ꯔꯤꯗ꯫ ꯑꯩꯈꯣꯏ ꯎꯃꯪꯁꯤꯗ ꯍꯤꯡꯆꯥꯕ ꯂꯩ ꯍꯥꯏꯕꯁꯦ꯫ ꯅꯕꯥꯅꯤꯒꯤꯁꯤꯕꯨ ꯅꯆꯤꯟ ꯊꯤꯔꯣ? ꯑꯩꯉꯣꯟꯗ ꯈꯗ꯭ꯔꯛ ꯇꯧꯔꯤꯔꯕ? ꯀꯔꯤꯒꯨꯝꯕ ꯑꯗꯨꯃꯥꯏꯅ ꯇꯧꯒꯦ ꯈꯜꯂꯝꯃꯕ, ꯅꯕꯥꯅꯤ ꯀꯌꯥ ꯅꯥꯇꯩ ꯆꯥꯔꯣꯏꯀꯣ꯫ ꯑꯩꯗꯤ ꯂꯦꯝꯅ ꯊꯥꯔꯣꯏ ꯍꯥꯏꯁꯤꯅꯤ꯫ ꯅꯕꯥꯅꯤꯃꯛ ꯂꯣꯏ ꯍꯥꯠꯇꯣꯛꯀꯗꯕꯅꯤ꯫ ꯐꯔꯦ, ꯐꯔꯦ꯫ ꯑꯩꯈꯣꯏꯁꯦ ꯍꯤꯡꯆꯥꯕꯅꯦ ꯍꯥꯏꯕꯁꯦ ꯅꯪ ꯊꯥꯖꯗꯦ ꯍꯥꯏꯕ ꯅꯠꯇ꯭ꯔꯣ? ꯂꯩꯔꯝꯃꯨ ꯅꯪ, ꯑꯩ ꯊꯣꯛꯂꯛꯑꯒꯦ ꯈꯪꯅꯤ꯫ ꯑꯗꯨꯒꯅꯦ ꯅꯪꯅꯦ, ꯅꯊꯕꯥꯛꯇꯣ ꯁꯦꯒꯥꯏꯔꯒꯅꯦ ꯆꯥꯊꯣꯛꯀꯗꯕꯅꯤ꯫ ꯑꯗꯣ ꯅꯪ ꯑꯩꯅ ꯊꯣꯛꯂꯛꯇ꯭ꯔꯤꯉꯩꯗ ꯑꯩꯒꯤ ꯈꯨꯖꯤꯟꯁꯦ ꯀꯌꯥꯝ ꯆꯥꯎꯒꯦ ꯁꯤ ꯌꯦꯡꯉꯨ꯫ ꯑꯗꯨꯀꯥꯟꯗꯅꯦ ꯅꯪ ꯈꯪꯒꯗꯕꯅꯤ꯫ ꯎꯔꯕ? ꯑꯩꯒꯤ ꯈꯨꯖꯤꯟꯗꯣ ꯀꯌꯥꯝ ꯆꯥꯎꯒꯦꯗꯣ? ꯅꯃꯤꯠꯇꯨꯅ ꯄꯦꯟꯅ ꯌꯦꯡꯉꯨ꯫ ꯍꯧꯖꯤꯛꯁꯨ ꯊꯥꯖꯗ꯭ꯔꯤꯕ? ꯑꯩ ꯊꯣꯛꯂꯛꯑꯣ ꯍꯥꯏꯕ꯭ꯔꯣ? ꯍꯩꯁ, ꯃꯣꯏꯒꯤ ꯈꯨꯖꯤꯟꯁꯤꯗꯤ ꯑꯣꯟꯊꯣꯛꯅ ꯆꯥꯎꯈ꯭ꯔꯦꯗ꯫ ꯈꯨꯖꯤꯟ ꯐꯥꯎ ꯁꯨꯃꯥꯏꯅ ꯆꯥꯎꯔꯗꯤ ꯃꯁꯥꯗꯤ ꯀꯌꯥꯝ ꯆꯥꯎꯔꯝꯃꯅꯤ? ꯀꯥꯟꯗꯦ, ꯑꯩ ꯊꯋꯥꯏ ꯍꯤꯡꯅꯕ ꯃꯐꯝꯁꯤꯗꯩ ꯆꯦꯜꯍꯧꯔꯒꯦ꯫ ꯑꯦ, ꯀꯩꯅꯣ? ꯑꯥꯗ ꯆꯦꯜꯂꯛꯏꯁꯤꯕꯨ ꯑꯩꯈꯣꯏ ꯅꯤꯡꯊꯧ ꯅꯣꯡꯁꯥ ꯅꯠꯇ꯭ꯔꯣ? ꯃꯥꯗꯤ ꯑꯣꯟꯊꯣꯛ ꯀꯤꯅ ꯆꯦꯜꯂꯛꯈ꯭ꯔꯦꯗ꯫ ꯏꯅꯤꯡꯊꯧ, ꯑꯃꯨꯛꯇ ꯉꯥꯏꯕꯤꯈꯣ꯫ ꯀꯗꯥꯏꯗꯅꯣ ꯍꯥꯊꯨ ꯍꯥꯊꯨ ꯆꯦꯟꯕꯤꯔꯤꯗꯨꯕꯣ? ꯀꯅꯥ ꯇꯥꯟꯅꯔꯒꯦ ꯅꯤꯡꯊꯧꯗ? ꯂꯝꯍꯨꯏ, ꯃꯐꯝꯁꯤꯗꯅꯦ ꯅꯪꯁꯨ ꯌꯥꯝ ꯀꯨꯏ ꯂꯩꯔꯅꯨ꯫ ꯁꯠ ꯁꯠ ꯆꯠꯅꯕ ꯇꯧꯔꯁꯤ ꯂꯥꯛꯑꯣ꯫ ꯑꯩꯒꯤ ꯃꯀꯣꯟꯗꯅꯦ ꯍꯤꯡꯆꯥꯕ ꯑꯃ ꯂꯩꯍꯧꯋꯦ꯫ ꯃꯥꯅꯅꯦ ꯑꯩꯈꯣꯏ ꯂꯣꯏ ꯆꯥꯊꯣꯛꯑꯅꯤ꯫ ꯂꯥꯛꯑꯣ, ꯆꯠꯅꯕ ꯇꯧꯔꯁꯤ꯫ ꯅꯤꯡꯊꯧ, ꯑꯃꯨꯛꯇ ꯉꯥꯏꯕꯤꯈꯣꯗ꯫ ꯑꯃꯨꯛꯇ ꯇꯞꯊꯈꯣ꯫ ꯑꯩꯈꯣꯏ ꯎꯃꯪꯁꯤꯗꯕꯨ ꯀꯗꯥꯏꯗ ꯍꯤꯡꯆꯥꯕꯅꯣ? ꯑꯁꯨꯛ ꯀꯨꯏꯅ ꯂꯩꯔꯛꯏꯁꯤꯕꯨ ꯏꯅꯤꯡꯊꯧꯅ ꯍꯤꯡꯆꯥꯕ ꯊꯦꯡꯅꯕ ꯌꯥꯎꯈ꯭ꯔꯕꯣ? ꯋꯥꯔꯤꯗꯣ ꯑꯃꯨꯛꯇ ꯐꯖꯅ ꯇꯝꯕꯤꯌꯣ ꯑꯩꯉꯣꯟꯗ꯫ ꯑꯩ ꯑꯃꯨꯛꯇ ꯇꯥꯖꯒꯦꯕ꯫ ꯂꯝꯍꯨꯏ, ꯅꯪꯁꯤꯕꯨ ꯑꯩꯅ ꯍꯥꯏꯁꯦ ꯊꯥꯖꯗ꯭ꯔꯤꯔꯣ? ꯑꯩꯅ ꯍꯤꯡꯆꯥꯕꯗꯣ ꯀꯤꯗꯅ ꯆꯦꯜꯂꯛꯏꯁꯦ ꯅꯪ ꯑꯩꯕꯨ ꯎꯁꯤꯠꯇꯤꯔꯕ? ꯏꯅꯤꯡꯊꯧ, ꯑꯃꯨꯛꯇ ꯇꯞꯊꯕꯤꯈꯣ꯫ ꯑꯩꯅ ꯍꯥꯏꯖꯔꯤꯁꯦ ꯂꯥꯟꯅ ꯈꯟꯕꯤꯒꯅꯨ꯫ ꯏꯅꯤꯡꯊꯧꯒꯤ ꯁꯨꯅꯨꯡꯗ ꯍꯤꯡꯆꯥꯕ ꯂꯩ ꯍꯥꯏꯗꯣ ꯏꯅꯤꯡꯊꯧꯅ ꯏꯃꯤꯠꯃꯛꯅ ꯎꯕꯤꯔꯛꯄ꯭ꯔꯥ? ꯑꯩ ꯃꯤꯠꯅꯗꯤ ꯎꯔꯛꯇꯦ, ꯑꯗꯨꯕꯨ ꯃꯥꯒꯤ ꯈꯨꯖꯤꯟꯗꯤ ꯎꯔꯛꯏ, ꯑꯗꯨꯒ ꯃꯥꯒꯤ ꯃꯈꯣꯟꯁꯨ ꯇꯥꯔꯛꯏ꯫ ꯌꯥꯝ ꯁꯥꯊꯤꯕ ꯃꯥꯜꯂꯤ꯫ ꯑꯗꯨꯗꯤ ꯏꯅꯤꯡꯊꯧꯅ ꯍꯥꯏꯕꯤꯔꯤꯁꯦ ꯍꯤꯡꯆꯥꯕꯗꯨꯒꯤ ꯈꯣꯟꯖꯦꯜ ꯈꯛꯇꯪ ꯇꯥꯔꯦ ꯍꯥꯏꯕꯅꯦꯕ꯫ ꯏꯅꯤꯡꯊꯧ, ꯁꯨꯃꯥꯏꯅ ꯇꯧꯕꯤꯔꯣ, ꯏꯕꯥꯅꯤ ꯆꯠꯂꯒꯅꯦ ꯍꯤꯡꯆꯥꯕꯗꯣ ꯑꯃꯨꯛꯇꯪ ꯌꯦꯡꯉꯨꯁꯤ꯫ ꯑꯩꯅ ꯈꯟꯕꯗ ꯏꯅꯤꯡꯊꯧꯗꯅꯦ ꯀꯅꯥꯅꯣꯝꯅ ꯑꯄꯪ ꯁꯤꯕ ꯃꯥꯜꯂꯦ꯫ ꯑꯄꯪ ꯁꯤꯒꯦꯔꯥ ꯁꯤꯔꯣꯏꯒꯦꯔꯥ, ꯑꯩꯒꯤ ꯁꯨꯅꯨꯡꯗꯨꯗꯅꯦ ꯑꯃꯨꯛ ꯍꯟꯕ ꯉꯝꯃꯔꯣꯏ꯫ ꯀꯔꯤꯒꯨꯝꯕ ꯍꯤꯡꯆꯥꯕꯗꯣ ꯊꯣꯛꯂꯛꯑꯒꯗꯤꯅꯦ, ꯑꯩ ꯑꯃꯨꯛ ꯁꯣꯏ ꯆꯥꯈ꯭ꯔꯅꯤ꯫ ꯑꯩ ꯁꯤꯕ ꯇꯜꯂꯤꯀꯣ꯫ ꯏꯅꯤꯡꯊꯧ, ꯀꯔꯤꯝꯇ ꯄꯥꯈꯠꯄꯤꯒꯅꯨ꯫ ꯑꯩ ꯃꯥꯡ ꯊꯥꯔ ꯆꯠꯀꯦ꯫ ꯏꯅꯤꯡꯊꯧꯅꯅꯦ ꯑꯩꯒꯤ ꯇꯨꯡꯗ ꯆꯠꯄꯤꯌꯨ꯫ ꯀꯔꯤꯒꯨꯝꯕ ꯍꯤꯡꯆꯥꯕ ꯊꯣꯛꯂꯛꯑꯁꯨ ꯑꯩꯒ ꯍꯥꯟꯅ ꯃꯥꯌꯣꯛꯅꯖꯒꯦ꯫ ꯏꯅꯤꯡꯊꯧ ꯑꯗꯨꯝ ꯆꯦꯟꯕꯤꯈꯣ꯫ ꯍꯣꯏ, ꯍꯣꯏ, ꯐꯔꯦ, ꯐꯔꯦ꯫ ꯑꯩ ꯅꯪ ꯇꯨꯡ ꯏꯟꯅꯔꯛꯀꯦꯀꯣ꯫ ꯑꯗꯣ ꯅꯪ ꯑꯩꯈꯣꯏ ꯎꯃꯪꯗ ꯂꯩꯕ ꯁꯥ ꯎꯆꯦꯛꯁꯤꯡꯗꯅꯦ, ꯑꯩꯅ ꯀꯤꯗꯅ ꯅꯪ ꯅꯇꯨꯡꯗ ꯆꯠꯂꯤꯁꯦ ꯍꯥꯏꯕ ꯌꯥꯔꯣꯏꯀꯣ꯫ ꯀꯔꯤꯒꯨꯝꯕ ꯑꯗꯨ ꯍꯥꯏꯔꯕ, ꯅꯪ ꯀꯌꯥ ꯅꯨꯡꯉꯥꯏꯔꯣꯏ ꯍꯥꯏꯁꯤꯅꯤ꯫ ꯐꯅꯤ ꯅꯤꯡꯊꯧ, ꯑꯩ ꯍꯥꯏꯖꯔꯣꯏ꯫ ꯑꯩ ꯃꯥꯡ ꯊꯥꯔꯒꯦ, ꯆꯠꯅꯕ ꯇꯧꯔꯁꯤ꯫ ꯍꯣꯏ, ꯃꯅꯨꯡꯗ ꯂꯩꯗꯣ ꯀꯅꯥ ꯀꯅꯥꯅꯣ? ꯑꯩ ꯅꯣꯏ ꯀꯤꯗꯅ ꯆꯦꯟꯕ ꯅꯠꯇꯦꯀꯣ꯫ ꯑꯩ ꯂꯝꯍꯨꯏ ꯀꯧꯕ ꯆꯠꯂꯨꯕꯅꯦ꯫ ꯅꯪꯅ ꯂꯪꯊꯣꯔꯛꯏꯕ ꯈꯨꯖꯤꯟꯁꯦ, ꯃꯁꯤꯅ ꯑꯩ ꯀꯤꯗꯧ ꯃꯥꯟꯕ꯭ꯔꯣ? ꯃꯁꯤꯒꯨꯝꯕ ꯈꯨꯖꯤꯟꯁꯤꯗꯤ ꯀꯌꯥ ꯀꯌꯥ ꯂꯩ ꯑꯩꯒꯤꯁꯨ꯫ ꯌꯦꯡꯒꯦ ꯍꯥꯏꯕ꯭ꯔꯣ? ꯑꯗꯨꯅꯤꯗꯅ ꯏꯅꯤꯡꯊꯧ, ꯃꯗꯨ ꯑꯣꯏꯔꯗꯤ ꯎꯃꯪꯁꯤꯒꯤ ꯅꯤꯡꯊꯧ ꯃꯥꯟꯗ꯭ꯔꯥ? ꯑꯗꯨꯃꯥꯏꯅ ꯊꯧꯅꯥ ꯂꯩꯒꯗꯕꯅꯦꯕ꯫ ꯇꯧꯒꯗ, ꯍꯧꯖꯤꯛꯇꯤ ꯀꯃꯥꯏꯅ ꯇꯧꯗꯣꯔꯤ? ꯃꯁꯤꯒꯤ ꯅꯣꯡꯁꯥꯁꯦ ꯑꯃꯨꯛ ꯍꯜꯂꯛꯑꯦꯃꯤ꯫ ꯃꯥꯅ ꯂꯝꯍꯨꯏ ꯑꯃꯁꯨ ꯄꯨꯔ ꯂꯥꯛꯑꯦꯕ꯫ ꯏꯕꯥꯅꯤ ꯁꯣꯏ ꯁꯤꯕ ꯇꯥꯔꯦꯗꯣ꯫ ꯏꯇꯥꯎ ꯍꯥꯃꯦꯡ, ꯀꯩꯁꯨ ꯄꯥꯈꯠꯀꯅꯨ, ꯀꯩꯗꯧꯔꯒꯦ? ꯑꯩ ꯂꯩꯁꯤꯗꯤ꯫ ꯉꯁꯥꯏ ꯑꯩꯈꯣꯏ ꯃꯄꯨꯅ ꯏꯕꯥꯅꯤ ꯏꯁꯤꯡ ꯊꯛꯅꯕ ꯆꯐꯨ ꯑꯃ ꯍꯥꯄꯛꯈꯤꯗꯥꯏ? ꯃꯗꯨ ꯀꯥꯏ ꯆꯠꯈ꯭ꯔꯦ? ꯂꯩ, ꯂꯩ, ꯆꯐꯨꯗꯨꯕꯨꯗꯤ ꯂꯩ꯫ ꯑꯗꯨꯒꯤꯗꯤ ꯀꯩꯝ ꯈꯜꯂꯨꯅꯨ꯫ ꯐꯔꯦ, ꯑꯗꯨꯗꯤ ꯆꯐꯨꯗꯣ ꯅꯣꯡꯁꯥꯔꯣꯝꯗ ꯑꯝꯇ ꯂꯪꯁꯤꯜꯂꯨ, ꯑꯗꯨꯒ ꯃꯈꯥ ꯇꯥꯕꯗꯣ ꯑꯩ ꯇꯧꯒꯦ꯫ ꯍꯁ, ꯀꯩꯅꯣ ꯁꯤꯗꯤ? ꯃꯁꯤ ꯄꯣꯠꯁꯤꯗꯤ ꯑꯃꯨꯛꯐꯥꯎ ꯎꯗ꯭ꯔꯤꯗ꯫ ꯍꯣꯏꯅꯦ ꯅꯤꯡꯊꯧ, ꯑꯩꯁꯨ ꯎꯗ꯭ꯔꯤꯅꯦ꯫ ꯀꯔꯤ ꯑꯣꯏꯔꯕꯅꯣ ꯃꯁꯤꯕꯣ? ꯅꯣꯡꯁꯥ, ꯑꯗꯨ ꯎꯔꯕ? ꯃꯗꯨ ꯑꯩꯒꯤ ꯂꯣꯛꯅꯤ꯫ ꯅꯕꯥꯅꯤ ꯎꯕꯗꯅꯦ, ꯆꯥꯅꯤꯡꯗꯅ ꯇꯤꯟ ꯇꯥꯕꯅ ꯌꯥꯗ꯭ꯔꯦ꯫ ꯅꯕꯥꯅꯤ ꯂꯩꯔꯝꯃꯨꯀꯣ, ꯑꯩ ꯊꯣꯛꯂꯛꯑꯒꯦ꯫ ꯍꯥꯏ, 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 ꯂꯝꯍꯨꯏ, ꯏꯕꯥꯅꯤ ꯆꯦꯟꯅꯕ ꯇꯧꯔꯁꯦ꯫ ꯀꯗꯥꯏꯗꯒꯤ ꯍꯤꯡꯆꯥꯕꯩ ꯂꯣꯛꯁꯤꯕꯨ ꯁꯨꯃꯥꯏꯅ ꯆꯥꯎꯔꯗꯤ ꯃꯁꯥꯗꯤ ꯀꯌꯥꯝ ꯆꯥꯎꯔꯝꯃꯅꯤ? ꯍꯣꯏ, ꯏꯅꯤꯡꯊꯧ, ꯆꯦꯟꯅꯕ ꯇꯧꯔꯁꯦ꯫ ꯃꯁꯤ ꯌꯧꯔꯗꯤ ꯑꯩꯁꯨ ꯌꯥꯝ ꯀꯤꯔꯛꯑꯦ꯫ ꯍꯁ, ꯋꯥ ꯍꯦꯛ ꯁꯪꯉꯤꯗꯅ꯫ ꯂꯥꯎ ꯏꯇꯥꯎ ꯍꯥꯃꯦꯡ, ꯃꯈꯣꯏ ꯆꯠꯈ꯭ꯔꯦ꯫ ꯏꯕꯥꯅꯤꯁꯨ ꯌꯨꯝ ꯍꯟꯅꯕ ꯇꯧꯔꯁꯦ꯫ ꯃꯄꯨꯅꯅꯦ, ꯏꯕꯥꯅꯤ ꯍꯜꯂꯛꯇꯦꯅ ꯉꯥꯏꯔꯝꯃꯅꯤ꯫